ꯑꯩ ꯌꯦꯡꯈꯣꯝ ꯉꯥꯡꯊꯣꯏ, ꯖꯦꯅꯔꯦꯜ ꯁꯦꯀ꯭ꯔꯦꯇꯔꯤ, LMS ꯂꯣ ꯀꯣꯂꯦꯖ꯫ ꯃꯍꯩ ꯂꯣꯏꯁꯪ ꯑꯁꯤꯕꯨ ꯑꯇꯣꯞꯄ ꯃꯐꯝ ꯑꯃꯠꯇꯗ ꯆꯠꯅꯗꯕ ꯍꯟꯊꯕ ꯊꯥꯛꯇ ꯃꯤꯔꯥꯏꯗꯨꯅ ꯂꯩꯕꯒꯤ ꯃꯑꯣꯡꯗ ꯂꯩꯕ ꯑꯁꯤ ꯌꯥꯝꯅ ꯂꯥꯏꯕꯛ ꯊꯤꯕꯅꯤ꯫ ꯃꯤꯔꯥꯏꯗꯨꯅ ꯂꯥꯛꯄ, ꯃꯅꯥ ꯇꯥꯗ꯭ꯔꯕ, ꯃꯃꯤꯠ ꯎꯗ꯭ꯔꯕ ꯑꯃꯒꯨꯝ ꯑꯩꯈꯣꯏꯒꯤ ꯍꯟꯅ ꯌꯦꯡꯕꯤꯗꯅ ꯂꯥꯛꯄ ꯑꯗꯨ ꯌꯥꯝꯅ ꯂꯥꯏꯕꯛ ꯊꯤꯕꯅꯤ꯫ ꯑꯔꯥꯞꯄ ꯁ꯭ꯇꯨꯗꯦꯟꯠꯁꯤꯡꯒꯤ, ꯐ꯭ꯂꯪ ꯐꯥꯔ ꯁ꯭ꯇꯨꯗꯦꯟꯠꯁꯤꯡ ꯑꯃꯗꯤ ꯇ꯭ꯔꯥꯏꯕꯦꯜꯁꯤꯡꯒꯤ ꯁ꯭ꯇꯨꯗꯦꯟꯠꯁꯤꯡ, ꯆꯤꯡꯗꯒꯤ ꯂꯥꯛꯄꯁꯤꯡ, ꯃꯈꯣꯏꯒꯤ ꯈꯜꯂꯀꯥꯟꯗ ꯑꯩꯈꯣꯏꯒꯤ ꯅꯨꯄꯥ ꯑꯃꯁꯨꯡ ꯅꯨꯄꯤꯒꯤ ꯇꯣꯉꯥꯟꯕ ꯍꯣꯁꯇꯦꯜꯒꯤ ꯐꯦꯁꯤꯂꯤꯇꯤ ꯄꯤꯗꯨꯅ ꯃꯍꯩ ꯇꯝꯍꯟꯗꯕꯅ ꯃꯔꯝ ꯑꯣꯏꯔꯀꯥꯟꯗ ꯑꯩꯈꯣꯏꯒꯤ ꯀ꯭ꯂꯥꯁ ꯅꯤꯡꯊꯤꯅ ꯌꯥꯎꯕ ꯉꯝꯗꯕ, ꯃꯁꯤꯅ ꯃꯍꯩ ꯇꯝꯕꯗ ꯑꯩꯈꯣꯏꯒꯤ ꯐ꯭ꯌꯨꯆꯔ ꯀꯦꯔꯤꯌꯔꯗ ꯌꯥꯝꯅ ꯁꯣꯏꯔꯛꯄ꯫ ꯃꯔꯝ ꯑꯁꯤꯅ ꯑꯩꯈꯣꯏꯒꯤ ꯍꯣꯁꯇꯦꯜ ꯑꯃ ꯄꯤꯕ ꯍꯥꯏꯕꯁꯤ ꯀꯣꯂꯦꯖ ꯑꯁꯤꯒꯤ ꯇꯉꯥꯏ ꯐꯗꯕꯅꯤ꯫ ꯀꯣꯂꯦꯖꯀꯤ ꯑꯃꯠꯇ ꯉꯥꯏꯔꯕ ꯂꯥꯏꯕ꯭ꯔꯦꯔꯤꯁꯤ ꯑꯩꯈꯣꯏꯒꯤ ꯃꯇꯝꯒ ꯆꯥꯟꯅꯕ, ꯑꯞꯗꯦꯇꯦꯗ ꯑꯣꯏꯕ ꯂꯥꯏꯔꯤꯛ ꯂꯩꯇꯕ, ꯇꯣꯉꯥꯟ ꯇꯣꯉꯥꯟꯕ ꯂꯥꯏꯕ꯭ꯔꯦꯔꯤꯌꯟꯁꯤꯡꯕꯨ ꯂꯩꯇꯕ, ꯃꯁꯤꯁꯤꯡ ꯑꯁꯤ ꯑꯩꯈꯣꯏꯒꯤ ꯃꯔꯤ ꯂꯩꯅꯕꯁꯤꯡꯅ ꯌꯦꯡꯁꯤꯜꯂꯛꯀꯗꯕꯅꯤ, ꯃꯁꯤ ꯁꯨꯡꯁꯣꯏ ꯁꯣꯏꯗꯅ ꯊꯝꯕꯤꯒꯗꯕꯅꯤ ꯍꯥꯏꯕ ꯋꯥꯐꯝꯗꯨꯅꯤ꯫ ꯑꯗꯨꯒ ꯑꯩꯈꯣꯏꯒꯤ ꯀꯣꯂꯦꯖ ꯑꯁꯤꯒꯤ ꯃꯅꯨꯡꯗ ꯀꯣꯂꯦꯖ ꯑꯁꯤꯒꯤ ꯑꯣꯏꯕ ꯀꯦꯟꯇꯤꯟ ꯂꯩꯇꯕꯅ ꯃꯔꯝ ꯑꯣꯏꯔꯀꯥꯟꯗ ꯃꯄꯥꯟꯗ ꯊꯣꯛꯇꯨꯅ, ꯃꯄꯥꯟꯗ ꯂꯥꯞꯅ ꯆꯠꯅꯗꯨꯅ ꯃꯃꯜꯅ ꯇꯥꯡꯅ ꯂꯩꯕ, ꯃꯁꯤꯒꯨꯝꯕ ꯈꯨꯗꯣꯡꯆꯥꯗꯕ ꯑꯁꯤ ꯀꯣꯂꯦꯖ ꯑꯁꯤꯗ ꯍꯧꯈꯤꯕ ꯆꯍꯤ ꯀꯌꯥꯗꯒꯤ ꯃꯥꯌꯣꯛꯅꯗꯨꯅ ꯊꯦꯡꯅꯗꯨꯅ ꯂꯥꯛꯏ꯫ ꯑꯗꯨ ꯀꯣꯂꯦꯖ ꯑꯁꯤꯗ ꯏꯟꯗꯣꯔ ꯍꯣꯜ, ꯃꯜꯇꯤꯄꯔꯄꯁ ꯍꯣꯜ ꯀꯔꯤꯒꯨꯝꯕ ꯑꯃꯠꯇ ꯂꯩꯇꯦ꯫ ꯀꯣꯂꯦꯖ ꯑꯁꯤꯗ ꯁꯨꯞꯅꯇꯒꯤ ꯀ꯭ꯂꯥꯁ ꯂꯩꯗꯨꯅ ꯁꯥꯇ꯭ꯔꯁꯤꯡꯅ ꯀ꯭ꯂꯥꯁ ꯂꯥꯛꯑꯒ ꯑꯣꯖꯥꯁꯤꯡꯅ ꯀ꯭ꯂꯥꯁ ꯊꯦꯡꯅꯕ ꯑꯩꯈꯣꯏꯒꯤ ꯀꯣꯆꯤꯡ ꯁꯦꯟꯇꯔ ꯑꯃꯗ ꯆꯠꯅꯔꯤꯕ ꯅꯤꯌꯣꯝ ꯅꯤꯇꯤ ꯑꯗꯨ ꯈꯛꯇꯒꯤ ꯃꯑꯣꯡꯗ ꯀꯣꯂꯦꯖ ꯑꯁꯤꯗ ꯊꯝꯕꯤꯔꯤ꯫ ꯀꯣꯂꯦꯖꯀꯤ ꯑꯦꯠꯃꯣꯁꯐꯤꯌꯔ ꯐꯅꯕꯒꯤꯗꯃꯛꯇ ꯍꯧꯖꯤꯛ ꯍꯧꯖꯤꯛ 2025 ꯑꯃꯁꯨꯡ 2026ꯇ ꯂꯩꯔꯤꯕ ꯑꯩꯈꯣꯏꯒꯤ ꯁ꯭ꯇꯨꯗꯦꯟꯠ ꯌꯨꯅꯤꯌꯟꯅ ꯃꯔꯤ ꯂꯩꯅꯕ ꯔꯦꯁꯄꯦꯛꯇꯦꯗ ꯒꯣꯚꯔꯅꯔ ꯑꯃꯗꯤ DMUꯒꯤ ꯚꯥꯏꯁ ꯆꯥꯟꯁꯦꯂꯔ ꯑꯃꯗꯤ ꯔꯦꯖꯤꯁꯇ꯭ꯔꯥꯔꯅꯆꯤꯡꯕꯗ ꯑꯩꯈꯣꯏꯒꯤ ꯃꯦꯃꯣꯔꯦꯟꯗꯝ ꯄꯤꯁꯤꯟꯗꯨꯅ ꯑꯩꯈꯣꯏꯒꯤ ꯇꯧꯐꯝ ꯊꯣꯛꯄ ꯁ꯭ꯇꯨꯗꯦꯟꯠꯀꯤ ꯄꯋꯥꯔ ꯁꯤꯖꯤꯟꯅꯗꯨꯅ ꯇꯧꯔꯛꯀꯅꯤ꯫ ꯃꯁꯤꯗꯩꯁꯤꯗ ꯍꯥꯟꯅꯒꯨꯝ ꯃꯅꯥ ꯄꯪꯕ, ꯃꯃꯤꯠ ꯎꯗꯕꯒꯨꯝ ꯌꯦꯡꯗꯗꯨꯅ, ꯍꯟꯅ ꯌꯦꯡꯕꯤꯗꯗꯨꯅ ꯃꯤꯔꯥꯏꯔꯒ ꯂꯩꯔꯛꯄ ꯇꯥꯔꯒꯗꯤ, LMS ꯂꯣ ꯀꯣꯂꯦꯖꯁꯤꯗ ꯄꯨꯟꯅ ꯇꯝꯃꯤꯟꯅꯔꯤꯕ ꯃꯍꯩꯔꯣꯏ ꯑꯩꯈꯣꯏ ꯄꯨꯟꯅ ꯁ꯭ꯇꯨꯗꯦꯟꯠ ꯄꯋꯥꯔ ꯁꯤꯖꯤꯟꯅꯗꯨꯅ ꯇꯧꯐꯝ ꯊꯣꯛꯄꯁꯤꯡ ꯇꯧꯔꯛꯀꯅꯤ ꯍꯥꯏꯕꯁꯤ DMUꯒꯤ ꯑꯣꯊꯣꯔꯤꯇꯤ ꯑꯃꯗꯤ ꯑꯩꯈꯣꯏꯒꯤ ꯒꯣꯚꯔꯟꯃꯦꯟꯠꯀꯤ ꯑꯣꯏꯕ ꯃꯔꯤ ꯂꯩꯅꯕ ꯀꯟꯁꯔꯟ ꯗꯤꯄꯥꯔꯠꯃꯦꯟꯠꯁꯤꯡꯅꯁꯨ ꯂꯥꯏꯅ ꯂꯧꯕꯤꯒꯅꯨ ꯍꯥꯏꯕ ꯋꯥꯐꯝꯁꯤ LMS ꯂꯣ ꯀꯣꯂꯦꯖ ꯁ꯭ꯇꯨꯗꯦꯟꯠ ꯌꯨꯅꯤꯌꯟꯒꯤ ꯃꯥꯏꯀꯩꯗꯒꯤ ꯊꯝꯖꯒꯦ꯫ ꯀꯣꯂꯦꯖ ꯑꯁꯤꯗ ꯂꯩꯒꯗꯕ ꯑꯣꯖꯥ ꯃꯁꯤꯡ ꯃꯄꯨꯡ ꯐꯥꯅ ꯂꯩꯇꯕ, ꯒꯦꯁ ꯂꯦꯛꯆꯔ ꯑꯣꯏꯅ ꯂꯥꯛꯄ ꯑꯣꯖꯥ ꯃꯁꯤꯡꯁꯨ ꯑꯅꯤꯈꯛꯇꯪ ꯑꯣꯏꯕ, ꯑꯗꯨꯒ ꯒꯦꯁ ꯂꯦꯛꯆꯔ ꯑꯣꯏꯅ ꯑꯆꯤꯟꯕ ꯀꯌꯥ ꯀꯥꯏꯊꯣꯛꯑꯝꯗꯨꯅ ꯀꯣꯂꯦꯖ ꯑꯁꯤꯗ ꯃꯍꯩꯔꯣꯏꯁꯤꯡꯒꯤ ꯂꯥꯏꯔꯤꯛ ꯇꯥꯛꯎꯅꯤꯅ ꯂꯥꯛꯏꯕ ꯑꯣꯖꯥꯁꯤꯡꯁꯤꯒꯤ ꯇꯣꯂꯣꯞ ꯄꯤꯕꯤꯗꯕꯅ ꯃꯔꯝ ꯑꯣꯏꯔꯀꯥꯟꯗ ꯑꯣꯖꯥꯁꯤꯡꯗ ꯏꯟꯇꯔꯦꯁ ꯍꯟꯊꯔꯛꯄ, ꯏꯟꯇꯔꯦꯁ ꯍꯟꯊꯔꯛꯄꯗꯒꯤ ꯂꯥꯏꯔꯤꯛ ꯇꯥꯛꯄꯗ ꯅꯤꯌꯣꯝ ꯀꯥꯏꯔꯛꯄ, ꯃꯁꯤꯒꯨꯝꯕꯁꯤꯅ ꯑꯩꯈꯣꯏꯒꯤ ꯁꯥꯇ꯭ꯔꯁꯤꯡꯗ ꯃꯍꯩ ꯇꯝꯕꯗ ꯀ꯭ꯂꯥꯁ ꯐꯖꯅ ꯃꯄꯨꯡ ꯐꯥꯅ ꯇꯧꯈꯤꯗꯕꯅ ꯃꯔꯝ ꯑꯣꯏꯔꯀꯥꯟꯗ ꯑꯦꯛꯖꯥꯝ ꯊꯥꯕꯒꯤ ꯃꯇꯝ ꯂꯥꯛꯄ ꯃꯇꯝꯗ ꯍꯦꯟꯅ ꯑꯋꯥꯕ ꯃꯥꯌꯣꯛꯅꯔꯛꯄ ꯑꯁꯤ ꯁꯨꯡꯁꯣꯏ ꯁꯣꯏꯗꯅ ꯃꯤꯠꯌꯦꯡ ꯆꯪꯕꯤꯌꯨ꯫ ꯑꯗꯨꯒ ꯋꯥꯠꯂꯤꯕ ꯑꯣꯖꯥ ꯃꯁꯤꯡ ꯃꯃꯥꯡꯊꯛꯇ ꯁꯦꯂꯦꯛꯁꯟ ꯑꯣꯔꯗꯔ ꯊꯣꯛꯈ꯭ꯔꯕ ꯃꯇꯨꯡ ꯖꯣꯏꯟ ꯇꯧꯔꯛꯈꯤꯗꯕꯒꯤ ꯊꯧꯗꯣꯛ ꯀꯌꯥ ꯂꯩꯈ꯭ꯔꯦ꯫ ꯑꯗꯨꯕꯨ ꯃꯁꯤ ꯀꯅꯥꯅꯁꯨ ꯍꯪꯗꯕꯒꯤ ꯃꯔꯝ ꯑꯁꯤꯅ ꯑꯩꯈꯣꯏꯒꯤ DM ꯑꯣꯊꯣꯔꯤꯇꯤꯁꯤꯡꯅꯁꯨ ꯃꯤꯠꯌꯦꯡ ꯆꯪꯕꯤꯗꯕ, ꯑꯗꯨ ꯒꯣꯚꯔꯟꯃꯦꯟꯠꯁꯤꯡꯅꯁꯨ ꯑꯩꯈꯣꯏꯒꯤ ꯊꯧꯁꯥꯗꯕꯁꯤꯡ ꯑꯁꯤ ꯇꯧꯕꯤꯒꯅꯨ꯫ ꯁꯥꯇ꯭ꯔ ꯈꯨꯟꯅꯥꯏꯒꯤ ꯁꯥꯇ꯭ꯔꯒꯤ ꯄꯨꯛꯅꯤꯡ ꯏꯍꯨꯜ ꯈꯪꯅ ꯊꯕꯛ ꯇꯧꯕꯤꯔꯛꯎ꯫ ꯑꯗꯨꯒ ꯁꯥꯇ꯭ꯔꯒꯤ ꯂꯥꯏꯔꯤꯛ ꯇꯝꯖꯒꯦ ꯍꯥꯏꯔꯤꯕ ꯁꯥꯇ꯭ꯔꯁꯤꯡꯒꯤ ꯊꯃꯣꯏꯗ ꯏꯔꯥꯡ ꯇꯧꯔꯛꯎ ꯍꯥꯏꯕꯒꯤ ꯕꯥꯔꯇꯣꯟ ꯑꯁꯤꯒꯨꯝꯕꯗꯤ ꯄꯤꯕꯤꯗꯅꯕ ꯃꯔꯤ ꯂꯩꯅꯕꯁꯤꯡꯅ ꯍꯣꯠꯅꯕꯤꯌꯨ ꯍꯥꯏꯕꯁꯤ ꯁ꯭ꯇꯨꯗꯦꯟꯠ ꯌꯨꯅꯤꯌꯟꯒꯤ ꯃꯥꯏꯀꯩꯗꯒꯤ ꯊꯝꯖꯒꯦ꯫